ꯑꯩꯈꯣꯏꯒꯤ ꯊꯤꯀꯥ ꯇꯧꯔꯤꯕ ꯏꯆꯤꯟ ꯏꯅꯥꯎꯁꯤꯡ ꯑꯩꯈꯣꯏꯒꯤ ꯋꯥ ꯁꯤꯡꯊꯣꯛꯄꯒꯤ ꯂꯤꯕꯔꯁꯤ ꯑꯗꯨꯛꯀꯤ ꯃꯇꯤꯛ ꯌꯥꯝꯅ ꯑꯩꯈꯣꯏ ꯐꯪꯉꯦ ꯍꯥꯏꯇꯥꯔꯦ ꯑꯩꯈꯣꯏ ꯃꯣꯏꯔꯥꯡꯗ ꯑꯗꯨꯕꯨ ꯑꯩꯈꯣꯏ ꯊꯤꯀꯥ ꯇꯧꯔꯤꯕ ꯏꯆꯤꯟ ꯏꯅꯥꯎꯁꯤꯡꯁꯤ ꯁꯥꯖꯦꯜ ꯑꯃꯁꯨ ꯑꯣꯏꯅꯕ ꯃꯁꯥꯁꯨ ꯈꯤꯇꯪ ꯐꯤꯠ ꯑꯣꯏꯅꯕ ꯍꯥꯏꯗꯨꯅ ꯑꯩꯈꯣꯏ ꯊꯤꯀꯥ ꯇꯧꯔꯤꯕ ꯏꯆꯤꯟ ꯏꯅꯥꯎꯁꯤꯡ ꯑꯩꯈꯣꯏ ꯄꯨꯂꯞ ꯄꯨꯜꯂꯒ ꯑꯩꯈꯣꯏ ꯂꯤꯕꯔ ꯅꯦꯛꯇꯕꯤꯗ ꯑꯩꯈꯣꯏꯅ ꯑꯣꯏꯅ ꯋꯥꯁꯤ ꯆꯤꯡꯊꯣꯛꯆꯔꯦ ꯋꯥꯁꯤꯁꯨ ꯑꯗꯨꯛꯀꯤ ꯃꯇꯤꯛ ꯌꯥꯝꯅ ꯐꯖꯕ ꯑꯩꯈꯣꯏ ꯏꯅꯥꯎ ꯁꯟꯇꯀꯨꯃꯥꯔꯒꯤ ꯑꯩꯈꯣꯏ ꯉꯝꯈ꯭ꯔꯥꯏꯗꯒꯤ ꯋꯥꯅꯤ ꯑꯗꯨꯛꯀꯤ ꯃꯇꯤꯛ ꯋꯥꯁꯦ ꯆꯥꯎꯈ꯭ꯔꯦ ꯃꯃꯜꯁꯨ ꯑꯗꯨꯛꯀꯤ ꯃꯇꯤꯛ ꯍꯣꯡꯕ ꯑꯗꯨꯒ ꯋꯥꯁꯨ ꯌꯥꯝ ꯐꯖꯕ ꯋꯥ ꯑꯗꯨꯒꯨꯝꯂꯕ ꯁꯥꯟꯅꯩꯕꯤ ꯋꯥꯅꯤ ꯑꯗꯨꯅ ꯃꯔꯝ ꯑꯗꯨꯅ ꯑꯩꯈꯣꯏꯒꯤ ꯊꯤꯀꯥ ꯇꯧꯕꯤꯔꯤꯕ ꯑꯩꯈꯣꯏꯒꯤ ꯏꯆꯤꯟ ꯏꯅꯥꯎꯁꯤꯡ ꯌꯥꯔꯒꯗꯤ ꯊꯤꯀꯥ ꯇꯧꯐꯝꯗꯁꯨ ꯌꯧꯁꯤꯟꯕꯤꯔꯣ ꯉꯥꯏꯍꯥꯛꯁꯨ ꯅꯣꯡꯃꯒꯤ ꯂꯦꯡꯊꯣꯛꯄꯤꯔꯛꯇꯨꯅ ꯁꯨꯃꯥꯏꯅ ꯑꯩꯈꯣꯏꯅ ꯇꯧꯔꯤ ꯁꯨꯃꯥꯏꯅ ꯃꯇꯦꯡ ꯄꯥꯡꯕꯤꯌꯨ ꯑꯗꯨꯅ ꯑꯩ ꯃꯌꯥꯝꯒꯤ ꯃꯐꯝꯗ ꯊꯝꯖꯔꯤ ꯁꯤꯒꯤ ꯋꯥꯁꯤ ꯃꯌꯥꯝꯅꯗꯤ ꯋꯥꯅꯦꯅ ꯎꯕ ꯁꯤ ꯋꯥꯁꯤ ꯆꯤꯡꯊꯣꯛ ꯆꯪꯕꯗ ꯑꯩꯈꯣꯏ ꯆꯥꯛ ꯈꯛ ꯆꯥꯕꯗ ꯑꯗꯨꯝ ꯇꯨꯡꯈꯤꯕ ꯑꯗꯨꯒꯨꯝꯕ ꯋꯥꯅꯤ ꯂꯥꯛꯑꯣ ꯊꯨꯅ ꯂꯥꯛꯑꯣ ꯑꯩꯈꯣꯏ ꯒꯥꯔꯤ ꯊꯨꯅ ꯊꯥꯖꯤꯟꯕꯤꯔꯣ ꯑꯗꯨ ꯈꯤꯇꯪ ꯂꯧꯊꯣꯛꯑꯁꯤ ꯌꯦꯡꯉꯁꯤꯔꯣ ꯈꯤꯇꯪ ꯁꯤ ꯈꯤꯇꯪ ꯀꯣꯊꯣꯛꯂꯛꯑꯦ ꯑꯗꯨꯕꯨꯗꯤ ꯑꯃꯅꯤꯗꯅ ꯅꯠꯇꯦ ꯑꯃꯅꯤꯗ ꯀꯣꯊꯣꯛꯑꯁꯦꯕ ꯑꯩꯈꯣꯏ ꯁꯨꯝ ꯄ꯭ꯔꯦꯝ ꯆꯤꯡꯕꯒꯤ ꯑꯗꯨ ꯌꯥꯅꯤ ꯁꯤ ꯈꯤꯇꯪ ꯃꯍꯤ ꯈꯤꯇꯪ ꯍꯥꯞꯈꯤꯒꯦꯕ ꯁꯤ ꯃꯍꯤ ꯈꯤꯇꯪ ꯍꯩꯖꯤꯜꯂꯛꯑꯣ ꯃꯍꯤ ꯈꯤꯇꯪ ꯍꯩꯖꯤꯜꯂꯛꯑꯣ ꯑꯗꯨꯒ ꯆꯞ ꯆꯥꯅꯤ ꯑꯗꯨ ꯀꯩꯅꯣꯁꯨ ꯇꯧꯁꯤ ꯀꯩꯅꯣꯗꯣ ꯈꯤꯇꯪ ꯂꯩꯇꯕ ꯑꯗꯨꯒꯤꯅꯤ ꯃꯍꯤꯁꯦ ꯂꯣꯏ ꯍꯩꯖꯤꯜꯂꯁꯤꯔꯥ ꯌꯥꯔꯦ ꯑꯗꯨ ꯌꯥꯔꯦ ꯀꯩꯅꯣ ꯇꯧ ꯑꯗꯨꯗꯣ ꯃꯍꯤꯁꯦ ꯈꯖꯤꯛꯇꯪ ꯂꯩꯇꯔꯣ ꯍꯩꯖꯤꯜꯂꯁꯤ ꯌꯥꯅꯤ ꯆꯞ ꯆꯥꯅꯤ ꯁꯤꯗꯤ ꯀꯣꯠꯇ ꯆꯥꯗ꯭ꯔꯅꯤ ꯍꯪꯒꯥꯝ ꯁꯥꯏ ꯋꯥꯡꯉꯤ ꯃꯅꯤꯡꯗ ꯍꯪꯒꯥꯝ ꯑꯗꯨ ꯃꯔꯨꯗꯣ ꯃꯤꯅ ꯃꯌꯥꯝꯅ ꯃꯔꯨ ꯈꯥꯎ ꯃꯔꯥꯡꯁꯨ ꯃꯔꯨ ꯈꯥꯛꯄꯅꯦꯕ ꯂꯝꯕꯤ ꯑꯩ ꯏꯪꯈꯣꯜ ꯂꯩꯇꯦ ꯄꯤꯛꯑꯦꯕꯀꯣ ꯃꯤꯅ ꯀꯩꯅꯣ ꯄꯥꯝꯕꯤ 10 ꯃꯨꯛ ꯂꯤꯡꯕ ꯋꯥꯡꯉꯦ ꯑꯩꯈꯣꯏꯗꯤ ꯆꯥꯗꯦ ꯃꯥꯅ ꯑꯗꯨ ꯃꯤꯉꯣꯟꯗ ꯁꯨꯝ ꯄꯤ ꯂꯩꯕ ꯆꯞ ꯆꯥꯔꯦ ꯃꯣꯔꯣꯛ ꯁꯥꯗ꯭ꯔꯦ ꯉꯁꯤꯁꯨ ꯁꯥꯟꯅꯕꯗꯤ ꯊꯥꯛꯇꯦ ꯉꯁꯤꯅ ꯑꯃꯨꯛ ꯑꯩ ꯊꯥꯛꯇꯦ ꯉꯁꯤꯗꯤ ꯑꯩ ꯊꯥꯛꯇꯥꯔꯗꯤ ꯃꯣꯏ ꯊꯣꯡꯉꯝꯕꯅꯦ ꯆꯞ ꯆꯥꯏ ꯍꯥꯏꯔꯒ ꯉꯥꯕꯤꯒꯩ ꯀꯧꯅꯩ ꯉꯁꯤꯒꯤꯁꯤꯅ ꯁꯣꯏꯔꯕ ꯍꯟꯗꯛꯀꯤ ꯊꯤꯀꯥꯒꯤ ꯄꯨꯖꯥꯔꯤ ꯍꯣꯡꯉꯦ 이승 너는 야래 오셔 호리에도 거리에 막 투지디 랑지디 만해 남미게 사는 거야 야래 난 가는 거 가라 난 가카로야 비자 상가